ꯉꯥꯏꯍꯥꯛꯁꯤ ꯃꯌꯥꯝ ꯉꯥꯏꯍꯥꯛꯇꯪ꯫ ꯑꯩꯅ ꯉꯁꯤ ꯎꯅꯖꯔꯤꯕ ꯁꯥꯟꯅꯔꯣꯏ ꯑꯁꯤ ꯉꯥꯉꯣꯝ ꯌꯥꯏꯐꯕ꯫ ꯉꯥꯉꯣꯝ ꯌꯥꯏꯐꯕ ꯑꯁꯤ ꯉꯁꯤ ꯁꯤꯔꯋꯥꯒꯤꯅꯤ꯫ ꯑꯗꯣ ꯃꯈꯥ ꯇꯥꯕ ꯋꯥꯔꯤꯁꯤ ꯑꯩꯈꯣꯏꯒꯤ ꯉꯥꯉꯣꯝ ꯌꯥꯏꯐꯕꯗꯒꯤ ꯇꯥꯁꯤ꯫ ꯑꯩꯈꯣꯏꯒꯤ ꯉꯥꯉꯣꯝ ꯌꯥꯏꯐꯕ, ꯉꯁꯤ ꯉꯥꯉꯣꯝ ꯌꯥꯏꯐꯕꯅ ꯂꯧꯔꯛꯂꯤꯕ ꯃꯦꯗꯜ ꯑꯁꯤ ꯀꯔꯝꯕ ꯁꯥꯟꯅꯕꯗꯅꯣ? ꯑꯟꯗꯔ 11 ꯑꯦꯖ ꯒ꯭ꯔꯨꯞꯀꯤ ꯒꯣꯜ ꯂꯧꯔꯛꯄ꯫ ꯑꯗꯨꯒ ꯀꯔꯝꯕ ꯃꯐꯝꯗ ꯁꯥꯟꯅꯔꯨꯕꯅꯣ? ꯀꯣꯜꯀꯇꯥ, ꯋꯦꯁ ꯕꯦꯡꯒꯜ꯫ ꯇꯤꯝ ꯀꯌꯥꯃꯨꯛꯀꯗꯤ ꯁꯔꯨꯛ ꯌꯥꯏ? ꯇꯤꯝ 32꯫ 32꯫ 32ꯁꯤꯒ ꯑꯩꯈꯣꯏꯒꯤ ꯈꯦꯂꯥ ꯀꯌꯥꯔꯛ ꯁꯥꯟꯅꯕꯗ ꯐꯥꯏꯅꯦꯜ ꯀꯥꯔꯤꯕꯅꯣ? ꯇꯔꯨꯛꯔꯛ꯫ ꯍꯥ? Six round. Six round ꯆꯪꯈꯤꯕꯀꯣ꯫ ꯑꯗꯨꯒ ꯈ꯭ꯋꯥꯏꯗꯒꯤ ꯗꯤꯐꯤꯀꯜꯠ ꯑꯣꯏꯈꯤꯕ, ꯈ꯭ꯋꯥꯏꯗꯒꯤ ꯂꯨꯈꯤꯕ ꯇꯤꯝꯁꯦ ꯀꯔꯝꯕ ꯑꯣꯏ? ꯐꯥꯏꯅꯦꯜꯗ ꯈ꯭ꯋꯥꯏ ꯂꯨꯏ꯫ ꯑꯁꯤ ꯀꯔꯝꯕ ꯇꯤꯝꯅꯣ? UP꯫ UPꯒꯀꯣ꯫ UPꯒꯤ ꯇꯤꯝꯁꯦ ꯑꯗꯨꯝ, ꯍꯥꯏꯗꯤ ꯂꯥꯛꯅꯕꯗ ꯈꯔ ꯋꯥꯕ ꯍꯥꯏꯇꯥꯔꯦꯀꯣ꯫ ꯌꯥꯝ ꯀꯟꯅ ꯍꯣꯠꯅꯩꯌꯦꯕ ꯃꯣꯏꯁꯨ, ꯅꯠꯇ꯭ꯔꯥ? ꯑꯗꯨꯒ ꯑꯩꯈꯣꯏꯒꯤ ꯀꯣꯆꯁꯤꯡꯅ ꯀꯔꯝꯕ ꯃꯤꯠꯌꯦꯡꯗ ꯀꯃꯥꯏ ꯀꯃꯥꯏꯅ ꯇꯧꯕꯒꯤ ꯃꯑꯣꯡ, ꯍꯥꯏꯗꯤ ꯄꯤꯖ ꯄꯤꯊꯛꯇꯒꯤ ꯍꯧꯔꯒ ꯇꯥꯛꯄꯤ ꯇꯝꯕꯤꯕꯒꯤ ꯃꯑꯣꯡ, ꯑꯗꯨꯒꯤ ꯃꯑꯣꯡ ꯈꯤꯇꯪ ꯇꯥꯛꯄꯤꯌꯨ꯫ ꯑꯩꯈꯣꯏ ꯑꯗꯨꯝ ꯑꯩꯈꯣꯏ ꯄꯣꯏꯟ 11 ꯌꯧꯔꯀꯥꯟꯗ ꯔꯦꯁ ꯄꯤꯕ ꯃꯇꯝꯗ ꯑꯗꯨꯝ ꯍꯥꯏꯕꯤꯔꯛꯏ, "ꯁꯣꯏꯅ ꯁꯥꯟꯅꯧ, ꯃꯥꯡ ꯊꯝꯕꯤꯌꯨ"꯫ ꯑꯣꯀꯦ, ꯌꯥꯝꯅ ꯅꯨꯡꯉꯥꯏꯖꯩ꯫ ꯑꯗꯨ ꯄ꯭ꯔꯦꯛꯇꯤꯁꯇꯤ ꯀꯗꯥꯏꯗ ꯇꯧꯏ, ꯀꯃꯥꯏꯅ ꯇꯧꯏ? ꯄ꯭ꯔꯦꯛꯇꯤꯁꯇꯤ ꯖꯤꯔꯤꯕꯥꯝꯗ ꯇꯧꯏ꯫ ꯖꯤꯔꯤꯕꯥꯝꯗ ꯇꯧꯋꯦꯕ꯫ ꯑꯗꯨꯒ ꯑꯩꯈꯣꯏꯒꯤ ꯁ꯭ꯋꯥꯏꯁꯤꯒ ꯋꯨꯁꯨ ꯈꯪꯗꯦ, ꯑꯗꯨꯗꯒꯤ ꯑꯇꯣꯞ ꯑꯇꯣꯞꯄ ꯇꯥꯏꯀꯨꯟꯗꯣ ꯈꯪꯗꯦ, ꯐꯦꯟꯁꯤꯡ ꯈꯪꯗꯦ, ꯃꯌꯥꯝ ꯑꯃꯗꯤ ꯂꯧꯅꯔꯦ꯫ ꯑꯗꯨꯒ ꯑꯩꯈꯣꯏꯒꯤ ꯀꯩꯅꯣꯁꯤꯒ, ꯕꯦꯗꯃꯤꯟꯇꯟꯁꯤꯒ ꯀꯃꯥꯏꯅ ꯇꯧꯔꯒ ꯕꯦꯗꯃꯤꯟꯇꯟꯁꯤ ꯁꯥꯟꯅꯒꯦ ꯍꯥꯏꯕꯒꯤ ꯋꯥꯈꯜꯁꯦ ꯀꯔꯝꯅ ꯄꯣꯛꯈꯤꯕꯅꯣ, ꯑꯗꯨꯝꯇꯪ ꯇꯥꯛꯄꯤꯌꯨ꯫ ꯑꯩꯈꯣꯏ ꯁꯤꯗ ꯑꯩꯈꯣꯏ ꯀꯀꯥ ꯈꯔꯅ ꯑꯗꯨꯝ ꯁꯧꯒꯠꯂꯛꯄ꯫ ꯑꯗꯨꯗꯒꯤ ꯑꯗꯨꯝ ꯊꯋꯥꯏ ꯌꯥꯎꯕꯅꯦꯕꯀꯣ꯫ ꯍꯣꯏ꯫ ꯑꯣꯀꯦ꯫ ꯁꯥꯟꯅꯕꯁꯤ ꯉꯝꯃꯛꯄꯒꯤ ꯍꯦꯛ ꯃꯤꯀꯨꯞꯇꯨꯒ ꯀꯩꯅꯣꯒꯤ ꯅꯪꯒꯤ ꯋꯥꯈꯜꯗ ꯀꯔꯤ ꯐꯥꯎꯈꯤꯕ, ꯑꯗꯨꯝꯇꯪ ꯇꯥꯛꯄꯤꯌꯨ꯫ ꯍꯦꯛ ꯉꯝꯃꯛꯈꯤꯕ ꯃꯤꯀꯨꯞꯇꯣ, ꯍꯥꯏꯗꯤ ꯉꯝꯃꯦ ꯍꯥꯏꯕ ꯃꯤꯀꯨꯞꯇꯣ, ꯑꯗꯨꯒꯤꯗꯣ ꯀꯔꯤ ꯐꯥꯎꯏ, ꯑꯗꯨꯝꯇꯪ ꯇꯥꯛꯄꯤꯌꯨ ꯍꯥꯏ꯫ ꯌꯥꯝ ꯍꯔꯥꯎ ꯌꯥꯝ ꯍꯔꯥꯎꯋꯦꯕꯀꯣ꯫ ꯀꯅꯥ ꯀꯅꯥꯗꯤ ꯅꯤꯡꯁꯤꯡꯉꯤ ꯃꯇꯥꯡꯗꯨꯒ? ꯍꯥ? ꯀꯅꯥ ꯀꯅꯥ ꯅꯤꯡꯁꯤꯡꯉꯤ ꯍꯥꯏꯕ ꯃꯇꯥꯡꯗꯨꯒ? ꯑꯩꯈꯣꯏ ꯀꯣꯆ ꯍꯣꯏ, ꯑꯩꯈꯣꯏ ꯄꯦꯔꯦꯟꯁꯁꯤꯡ, ꯒꯥꯔꯖꯤꯌꯟꯁꯤꯡ ꯍꯣꯏ꯫ ꯑꯗꯨꯒ ꯃꯈꯥ ꯇꯥꯅ ꯑꯩꯈꯣꯏꯒꯤ ꯀꯩꯅꯣ ꯌꯥꯏꯐꯕꯗꯤ ꯃꯌꯥꯝ ꯄꯨꯝꯅꯃꯛꯅ ꯈꯪꯉꯕꯅꯤ꯫ ꯑꯗꯨꯒ ꯁꯤꯗꯩꯁꯤꯒ ꯌꯥꯏꯐꯕ ꯑꯃꯁꯨꯡ ꯌꯥꯏꯐꯕꯒꯤ ꯄꯄꯥꯗꯤ ꯁꯣꯝꯗ ꯊꯕꯛ ꯆꯤꯟꯅ ꯂꯩꯔꯦ꯫ ꯑꯗꯨꯒ ꯌꯥꯏꯐꯕꯒꯤ ꯃꯃꯥꯅꯦ, ꯄꯄꯥꯅꯦ, ꯄꯨꯄꯨꯅꯦ, ꯕꯨꯕꯣꯛꯅꯦ, ꯃꯌꯥꯝ ꯑꯃ ꯂꯩꯔꯦ꯫ ꯑꯗꯣ ꯌꯥꯏꯐꯕꯒꯤ ꯆꯤꯟꯗꯒꯤ ꯀꯩꯅꯣ, ꯄꯄꯥꯒꯤ ꯃꯤꯡꯗꯒꯤ ꯍꯧꯔꯒ ꯃꯃꯥꯒꯤ ꯃꯤꯡ, ꯄꯨꯄꯨꯒꯤ ꯃꯤꯡ ꯄꯨꯝꯅꯃꯛ ꯑꯝꯇꯪ ꯇꯥꯛꯄꯤꯌꯨ꯫ ꯑꯩꯈꯣꯏ ꯄꯥꯏ ꯃꯤꯡꯅ ꯉꯥꯉꯣꯝ ꯗꯤꯄꯛ ꯁꯤꯡ, ꯑꯗꯩ ꯑꯩꯈꯣꯏ ꯃꯥꯏ ꯃꯤꯡꯅ ꯉꯥꯉꯣꯝ ꯅꯣꯃꯤꯇꯥ ꯗꯦꯕꯤ, ꯑꯗꯩ ꯑꯩꯈꯣꯏ ꯄꯨꯒꯤꯅ ꯉꯥꯉꯣꯝ ꯅꯕꯗꯤꯞ, ꯑꯗꯨꯒ ꯑꯩꯈꯣꯏ ꯕꯣꯛꯀꯤꯅ ꯉꯥꯉꯣꯝ ꯏꯕꯦꯇꯣꯟ꯫ ꯎꯌꯥꯏ? ꯉꯥꯉꯣꯝ ꯅꯕꯆꯟꯗ꯭ꯔ꯫ ꯑꯗꯨꯒ ꯕꯣꯌꯥꯏ ꯃꯤꯡꯅ ꯉꯥꯉꯣꯝ ꯔꯨꯄꯣ꯫ ꯑꯣꯀꯦ꯫ ꯑꯗꯨꯒ ꯍꯧꯖꯤꯛꯀꯤ ꯌꯥꯏꯐꯕꯁꯦ ꯃꯐꯝ ꯀꯗꯥꯏꯗꯒꯤꯅꯣ, ꯑꯗꯨꯝꯇꯪꯒ ꯇꯥꯛꯄꯤꯌꯨ꯫ ꯑꯩ ꯁꯤꯕꯥꯔ ꯁꯤꯞꯇꯤꯂꯥ, ꯃꯅꯤꯀꯥꯏ꯫ ꯑꯣꯀꯦ, ꯌꯥꯝꯅ ꯅꯨꯡꯉꯥꯏꯖꯩ꯫ ꯀꯅꯥꯒꯨꯝꯕꯅ ꯑꯩꯈꯣꯏꯒꯤ ꯌꯥꯏꯐꯕ ꯊꯤꯅꯤꯡꯕ ꯇꯥꯔꯒꯗꯤ ꯑꯩꯈꯣꯏꯒꯤ ꯁꯤꯕꯥꯔ ꯁꯤꯞꯇꯤꯂꯥ ꯍꯥꯏꯔꯤꯕ ꯀꯩꯅꯣꯁꯤꯒ ꯂꯥꯛꯑꯒ ꯑꯗꯨꯝ ꯍꯪꯕꯤꯔꯣ, ꯁ꯭ꯋꯥꯏꯁꯤꯒ ꯑꯗꯨꯝ ꯌꯥꯏꯐꯕ ꯍꯥꯏꯅ ꯁꯨꯝ ꯐꯥꯎꯔꯕꯅꯤ ꯃꯥ ꯉꯁꯤꯗꯒꯤ꯫ ꯑꯗꯨꯗꯒꯤ ꯌꯥꯏꯐꯕꯒꯤ ꯑꯩꯈꯣꯏꯒꯤ ꯁꯥꯟꯅꯕꯁꯤꯒ ꯏꯃꯨꯡ ꯃꯅꯨꯡꯒꯤ ꯁꯞꯄꯣꯔꯠꯅ ꯀꯃꯥꯏꯅ ꯇꯧꯕ, ꯑꯗꯨꯝꯇꯪ ꯇꯥꯛꯄꯤꯌꯨ꯫ ꯑꯩꯈꯣꯏ ꯄꯦꯔꯦꯟꯁꯁꯤꯡꯅ ꯌꯥꯝ ꯁꯞꯄꯣꯔꯠ ꯇꯧꯕꯤ, ꯒꯥꯔꯖꯤꯌꯟꯁꯤꯡꯅꯁꯨ꯫ ꯃꯈꯥ ꯇꯥꯕꯁꯤ ꯑꯩꯈꯣꯏꯒꯤ ꯀꯩꯅꯣ, ꯃꯈꯥ ꯇꯥꯕꯁꯤ ꯑꯩꯈꯣꯏꯒꯤ ꯄꯨꯆꯧꯗꯒꯤ ꯍꯥꯟꯅ ꯍꯧꯔꯒꯦꯀꯣ꯫ ꯌꯥꯏꯐꯕꯒꯤ ꯄꯨꯆꯧꯕꯨ ꯇꯔꯥꯝꯅ ꯑꯣꯛꯆꯔꯤ꯫ ꯑꯗꯨꯒ ꯑꯩꯈꯣꯏ ꯌꯥꯏꯐꯕꯅ ꯀꯩꯅꯣ ꯇꯧꯔꯛꯄꯁꯤꯒ, ꯃꯦꯗꯜ ꯂꯧꯔꯛꯄꯁꯤꯒ ꯑꯩꯈꯣꯏꯒꯤ ꯄꯨꯆꯧꯒꯤ, ꯄꯨꯒꯤ ꯊꯃꯣꯏꯗ ꯀꯔꯤ ꯐꯥꯎꯕꯤꯕ, ꯑꯗꯨꯝꯇ ꯇꯥꯛꯄꯤꯌꯨ꯫ ꯑꯩꯒꯤ ꯏꯁꯨꯅ ꯃꯦꯗꯜ ꯂꯧꯔꯛꯄ, ꯍꯟꯗꯛꯀꯤ ꯁꯥꯟꯅꯕꯁꯤꯗ ꯃꯉꯣꯟ ꯃꯥꯏ ꯄꯥꯛꯂꯛꯄꯁꯦ ꯑꯩ ꯌꯥꯝꯅ ꯍꯔꯥꯎꯏ꯫ ꯑꯃꯗꯤ ꯑꯩꯈꯣꯏꯗꯒꯤ ꯅꯠꯇꯦ, ꯃꯌꯥꯝꯒꯤꯅꯤ ꯍꯥꯏꯕꯁꯦ ꯑꯩ ꯈꯟꯖꯩ꯫ ꯃꯉꯣꯟꯗ ꯇꯥꯛꯄꯤ ꯇꯝꯕꯤꯔꯤꯕ ꯃꯄꯥꯁꯨ ꯌꯥꯝꯅ ꯊꯋꯥꯏ ꯌꯥꯎꯏ, ꯃꯃꯥꯁꯨ ꯊꯋꯥꯏ ꯌꯥꯎꯔꯤ, ꯃꯥꯒꯤ ꯃꯈꯨꯔꯥ ꯃꯇꯣꯟ ꯄꯨꯝꯅꯃꯛꯅꯁꯨ ꯃꯍꯥꯛꯄꯨ ꯊꯋꯥꯏ ꯌꯥꯎꯅ ꯇꯧꯒꯠꯄꯤ꯫ ꯍꯣꯏ, ꯑꯗꯨꯒ ꯑꯩꯈꯣꯏꯒꯤ ꯌꯥꯏꯐꯕꯅ ꯁꯥꯟꯅ ꯈꯣꯠꯅꯕꯗ ꯌꯥꯝ ꯊꯋꯥꯏ ꯌꯥꯎꯔꯤꯕꯁꯦ ꯑꯩꯈꯣꯏꯒꯤ ꯄꯨꯄꯨ ꯍꯣꯏꯁꯨ ꯌꯥꯝꯅ ꯊꯋꯥꯏ ꯌꯥꯎꯔꯛꯄ꯭ꯔꯥ? ꯑꯩꯈꯣꯏꯒꯤ ꯌꯥꯏꯐꯕꯒꯤ ꯄꯄꯥꯁꯨ ꯌꯥꯝꯅ ꯈꯦꯂꯥꯗꯒ ꯑꯗꯨꯝ ꯊꯋꯥꯏ ꯌꯥꯎꯕꯤꯕ꯭ꯔꯥ? ꯃꯄꯥ ꯌꯥꯝꯅ ꯁꯥꯟꯅꯕꯗ, ꯈꯦꯂꯥꯗ ꯊꯋꯥꯏ ꯌꯥꯝꯅ ꯌꯥꯎꯏ꯫ ꯑꯣꯀꯦ, ꯑꯗꯨꯝ ꯃꯄꯥ ꯂꯧꯕ ꯍꯥꯏꯇꯥꯔꯦꯅꯦ꯫ ꯍꯣꯏ, ꯍꯣꯏ꯫ ꯐꯔꯦ, ꯐꯔꯦ, ꯄꯨꯄꯨꯒ ꯉꯁꯤ ꯋꯥꯔꯤ ꯁꯥꯟꯅꯕꯒꯤ ꯇꯥꯟꯖꯥ ꯐꯪꯖꯕ ꯌꯥꯝ ꯅꯨꯡꯉꯥꯏꯖꯩ꯫ ꯃꯈꯥ ꯇꯥꯕꯁꯤ ꯄꯨꯌꯥꯏꯗ ꯑꯃꯨꯛ ꯆꯠꯆꯒꯦ꯫ ꯃꯈꯥ ꯇꯥꯕꯁꯤ ꯑꯩꯈꯣꯏꯒꯤ ꯄꯨꯌꯥꯏꯗ ꯑꯃꯨꯛ ꯍꯪꯖꯒꯦ꯫ ꯄꯨꯌꯥꯏ, ꯑꯩꯈꯣꯏꯒꯤ ꯀꯩꯅꯣꯁꯤ, ꯌꯥꯏꯐꯕꯅ ꯀꯩꯅꯣ ꯁꯥꯟꯅꯕ ꯉꯝꯃꯦ ꯍꯥꯏꯅ ꯍꯦꯛ ꯇꯥꯕ ꯃꯤꯀꯨꯞꯇꯨꯒ ꯑꯩꯈꯣꯏ ꯄꯨꯌꯥꯏꯒꯤ ꯊꯃꯣꯏꯗ ꯀꯔꯤ ꯐꯥꯎꯈꯤꯕ, ꯑꯗꯨꯝꯇ ꯇꯥꯛꯄꯤꯌꯨ꯫ ꯑꯣ, ꯑꯩꯈꯣꯏ ꯌꯥꯏꯐꯕꯅ ꯍꯥꯏꯗꯤ ꯒꯣꯜ ꯃꯦꯗꯜ ꯐꯪꯉꯦ ꯍꯥꯏꯕ ꯄꯥꯎꯁꯦ ꯇꯥꯕꯗ ꯑꯩꯒꯤ ꯊꯃꯣꯏꯗ ꯌꯥꯝꯅ ꯍꯔꯥꯎꯖꯩ꯫ ꯑꯩꯈꯣꯏꯒꯤ ꯀꯩꯅꯣ, ꯄꯨꯌꯥꯏꯁꯤ ꯋꯥ ꯌꯥꯝꯅ ꯉꯥꯡꯕ, ꯀꯩꯅꯣ ꯇꯧꯕ, ꯍꯥꯏꯗꯤ ꯍꯩꯇꯕ ꯑꯗꯨꯒꯨꯝꯕ ꯑꯃꯅꯤ, ꯌꯥꯝꯅ ꯆꯝꯅ ꯍꯤꯡꯖꯕ ꯍꯥꯏꯇꯥꯔꯦ꯫ ꯑꯣꯀꯦ, ꯄꯨꯌꯥꯏꯒ ꯋꯥꯔꯤ ꯁꯥꯟꯅꯕ ꯐꯪꯖꯕꯁꯨ ꯍꯟꯅ ꯍꯟꯅ ꯊꯥꯒꯠꯆꯔꯤ꯫ ꯃꯈꯥ ꯇꯥꯕꯁꯤ ꯑꯩꯈꯣꯏꯒꯤ ꯕꯣꯛꯆꯧꯗ ꯑꯃꯨꯛ ꯆꯠꯆꯒꯦ꯫ ꯑꯩꯈꯣꯏꯒꯤ ꯀꯩꯅꯣ, ꯕꯣꯛꯆꯧꯗ ꯑꯃꯨꯛ ꯂꯥꯛꯆꯒꯦ꯫ ꯕꯣꯛꯆꯧ, ꯑꯩꯈꯣꯏꯒꯤ ꯀꯩꯅꯣ, ꯌꯥꯏꯐꯕꯅ ꯀꯜꯀꯇꯥꯗ ꯁꯥꯟꯅꯔꯨꯕ ꯕꯦꯗꯃꯤꯟꯇꯟꯗ ꯃꯅꯥ ꯂꯧꯔꯛꯄꯁꯤꯒꯤ ꯃꯇꯥꯡꯗ ꯈꯤꯇꯪ ꯍꯥꯏꯕꯤꯌꯨ꯫ ꯈꯨꯗꯛꯇ ꯂꯥꯛꯈꯤꯕ, ꯊꯃꯣꯏꯗ ꯐꯥꯎꯔꯛꯈꯤꯕꯗꯣ ꯑꯝꯇ ꯇꯥꯛꯄꯤꯌꯨ꯫ ꯏꯁꯨꯅ ꯁꯥꯟꯅꯕ ꯆꯠꯄ ꯃꯇꯝꯗ, ꯑꯩ ꯁꯥꯟꯅꯕ ꯆꯠꯂꯦ ꯍꯥꯏꯔꯛꯄ ꯃꯇꯝꯗ, ꯑꯩꯈꯣꯏꯅ ꯈꯜꯂꯤ, ꯏꯁꯨꯗꯨꯕꯨ ꯀꯃꯥꯏꯅ ꯇꯧꯔꯤꯕ, ꯉꯝꯈꯤꯗ꯭ꯔꯥ ꯉꯝꯃꯣꯏꯗ꯭ꯔꯥ, ꯋꯥꯈꯜ ꯌꯥꯝꯅ ꯋꯥꯖꯩ꯫ ꯑꯗꯨꯒꯤ ꯃꯊꯛꯇ ꯃꯥꯅ ꯉꯝꯃꯦ ꯍꯥꯏꯕ ꯄꯥꯎ ꯑꯁꯦ ꯇꯥꯕꯗ ꯈꯪꯍꯧꯗꯅ ꯏꯁꯥꯗ ꯅꯨꯡꯉꯥꯏꯕ ꯐꯥꯎꯖꯩ꯫ ꯑꯗꯨꯅꯤ ꯑꯩ꯫ ꯑꯣꯀꯦ, ꯀꯩꯅꯣ, ꯆꯠꯈꯤꯕꯗꯗꯤ ꯑꯩꯈꯣꯏꯒꯤ ꯌꯥꯏꯐꯕꯒꯤ ꯃꯃꯥꯅꯦ ꯄꯄꯥꯅꯦ ꯇꯧꯔꯒ ꯆꯠꯂꯦ꯫ ꯑꯗꯨꯒ ꯂꯩꯍꯧꯔꯤꯕꯁꯦ ꯑꯩꯈꯣꯏꯒꯤ ꯕꯣꯕꯣꯛꯅꯦ ꯄꯨꯄꯨꯅꯦ ꯃꯌꯥꯝ ꯂꯩꯍꯧꯔꯤ꯫ ꯑꯗꯣ ꯑꯩꯈꯣꯏꯒꯤ ꯃꯁꯨꯅꯦ ꯃꯆꯥꯅꯦ ꯌꯨꯝꯗ ꯈꯔꯅꯤ ꯂꯩꯇꯕꯒꯤ ꯀꯩꯒꯨꯝꯕ ꯅꯨꯡꯉꯥꯏꯇꯕꯒꯗꯤ ꯐꯥꯎꯕ꯭ꯔꯥ ꯃꯔꯛꯇꯨꯗ? ꯏꯁꯨꯁꯤꯡꯁꯦ ꯃꯄꯥꯟꯗ ꯂꯣꯏꯅ ꯆꯠꯈꯤꯕꯅꯤ꯫ ꯏꯁꯨꯁꯨ ꯑꯅꯤꯈꯛꯇꯅꯤ, ꯅꯨꯄꯤ ꯑꯃ ꯅꯤꯄꯥ ꯑꯃꯒ꯫ ꯏꯆꯥ ꯅꯤꯄꯥꯁꯨ ꯑꯁꯤꯡꯈꯛꯇꯅꯤ꯫ ꯃꯣꯏ ꯃꯔꯤꯁꯦ ꯆꯠꯈꯤꯕꯗ ꯑꯩꯈꯣꯏ ꯑꯅꯤꯈꯛ ꯂꯩꯍꯧꯕꯁꯦ ꯌꯥꯝꯅ ꯅꯨꯡꯉꯥꯏꯇꯦ꯫ ꯏꯁꯨꯁꯤꯡꯁꯤꯒꯤ ꯌꯥꯝꯅ ꯈꯟꯖꯩ꯫ ꯃꯄꯨ ꯃꯕꯦꯟꯅ ꯃꯣꯏꯒꯤꯗꯃꯛꯀꯤ ꯅꯨꯡꯇꯤꯒꯤ ꯏꯁꯣꯔꯗ ꯅꯤꯖꯗꯅ ꯃꯪꯒꯣꯜ ꯑꯣꯏꯅ ꯂꯥꯛꯆꯕ ꯑꯗꯨ ꯈꯛꯇ ꯈꯜꯂꯒ ꯏꯁꯣꯔꯗ ꯑꯩꯈꯣꯏꯅ ꯅꯤꯖꯩ꯫ ꯍꯣꯏ, ꯍꯣꯏ, ꯌꯥꯝꯅ ꯅꯨꯡꯉꯥꯏꯖꯩ ꯑꯩꯈꯣꯏꯒꯤ ꯕꯣꯕꯣꯛꯀꯤ ꯋꯥꯔꯤ ꯇꯥꯕꯗ꯫ ꯃꯈꯥ ꯇꯥꯕꯁꯦ ꯑꯩꯈꯣꯏꯒꯤ ꯌꯥꯏꯐꯕꯒꯤ ꯃꯃꯥꯗ ꯑꯃꯨꯛ ꯂꯥꯛꯆꯒꯦ꯫ ꯃꯈꯥ ꯇꯥꯕꯁꯦ ꯑꯩꯈꯣꯏꯒꯤ ꯏꯇꯩꯃꯗ ꯑꯃꯨꯛ ꯂꯥꯛꯆꯒꯦ꯫ ꯏꯇꯩꯃ, ꯑꯩꯈꯣꯏꯒꯤ ꯌꯥꯏꯐꯕꯁꯤ ꯈꯦꯂꯥ ꯁꯥꯟꯅꯕꯗ ꯌꯥꯝꯅ ꯊꯋꯥꯏ ꯌꯥꯎꯏ ꯍꯥꯏꯕꯁꯤ ꯀꯔꯝꯕ ꯃꯇꯝꯗꯒꯤ ꯈꯪꯈꯤꯕꯅꯣ? ꯑꯩ ꯏꯆꯥꯅꯤꯄꯥꯁꯦ ꯃꯥꯅ ꯑꯍꯥꯟꯕꯗꯗꯤꯀꯣ ꯌꯨꯝꯗ ꯑꯗꯨꯝ 2007, 2000, ꯀꯩꯅꯣ, 13, 14 ꯁ꯭ꯋꯥꯏꯁꯤꯗꯩꯀꯣ ꯌꯨꯝꯗ ꯑꯗꯨꯝ ꯁꯥꯟꯅꯕꯅꯤ ꯈꯣꯠꯄꯅꯤ ꯍꯥꯏꯅ ꯇꯧꯔꯝꯃꯦꯕ ꯕꯦꯗꯃꯤꯟꯇꯟꯁꯦ꯫ ꯑꯗꯨꯗꯩꯗꯤ ꯃꯣꯏꯒꯤ ꯑꯃꯤꯀꯥꯟꯇ, ꯑꯗꯩꯗꯤ ꯁꯥꯔ ꯑꯃꯤꯀꯥꯟꯇ, ꯑꯗꯩꯗꯤ ꯁꯥꯔ ꯀꯩꯅꯣ ꯆꯤꯡꯂꯥꯏ, ꯑꯗꯩ ꯁꯥꯔ ꯀꯩꯅꯣ ꯍꯣꯃꯦꯟ, ꯃꯣꯏ ꯃꯔꯤ ꯃꯉꯥꯁꯤꯅ ꯁꯥꯟꯅꯕꯅꯤ ꯁꯥꯟꯅꯕꯅꯦ ꯄꯨꯗꯅ ꯑꯗꯨꯝ ꯇꯝꯕꯤꯗꯅ ꯈꯣꯠꯇꯅ ꯇꯧꯕꯗꯩꯀꯣ ꯃꯉꯣꯟꯗ ꯑꯦꯛꯁꯄꯤꯔꯤꯌꯦꯟꯁ ꯑꯃꯁꯨ ꯌꯥꯎꯔꯛꯄ ꯍꯥꯏꯇꯥꯔꯦ, ꯃꯄꯥꯟ ꯊꯣꯛꯅ ꯁꯥꯟꯅꯅꯤꯡꯕꯒꯤ꯫ ꯑꯗꯩ ꯃꯥ ꯑꯍꯥꯟꯕ ꯁꯥꯟꯅꯕꯅꯦ ꯍꯥꯏꯅ ꯃꯅꯤꯄꯨꯔ ꯆꯠꯂꯦ꯫ ꯑꯗꯨꯗ ꯑꯃꯨꯛ ꯃꯥ ꯉꯝꯃ ꯂꯥꯛꯑꯦ ꯑꯟꯗꯔ 9ꯗ꯫ ꯑꯗꯨꯒꯤ ꯃꯇꯨꯡꯗ ꯑꯃꯨꯛ ꯍꯟꯗꯛ ꯑꯃꯨꯛꯀ ꯑꯃꯨꯛ ꯑꯟꯗꯔ ꯀꯌꯥꯅꯣ ꯁꯥꯟꯅꯈꯤꯕꯗꯣ? 11 ꯁꯥꯟꯅꯔꯛꯄꯗ ꯑꯃꯨꯛ ꯃꯥ ꯑꯃꯨꯛꯀ ꯑꯃꯨꯛ ꯒꯣꯜ ꯃꯦꯗꯜ ꯂꯧꯅ ꯑꯃꯨꯛ ꯂꯥꯛꯑꯦ꯫ ꯑꯁꯤꯒꯤ ꯃꯈꯥ ꯇꯥꯅꯁꯨ ꯃꯥ ꯑꯣꯂꯦꯝꯄꯤꯛꯇꯁꯨ ꯌꯥꯎꯒꯦꯅ ꯈꯜꯂꯤ ꯑꯩ ꯋꯥꯈꯜꯗꯗꯤ꯫ ꯑꯩꯈꯣꯏꯒꯤ ꯃꯥꯒꯤ ꯃꯄꯥ ꯑꯩꯒꯅꯁꯨ ꯌꯥꯝ ꯀꯟꯅ ꯏꯆꯥꯁꯦ ꯍꯣꯠꯅꯖꯒꯦꯅ ꯈꯟꯖꯔꯤ, ꯑꯩꯈꯣꯏ ꯃꯤꯍꯦꯟ ꯑꯣꯏꯖꯅꯕꯒꯤ꯫ ꯍꯣꯏ, ꯌꯥꯝꯅ ꯅꯨꯡꯉꯥꯏ꯫ ꯑꯩꯈꯣꯏꯒꯤ ꯀꯅꯥꯒꯨꯝꯕ ꯑꯃꯅ ꯑꯩꯈꯣꯏꯒꯤ ꯄꯥꯝꯕꯤ ꯑꯃ ꯊꯥꯕ ꯃꯇꯝꯗ, ꯄꯥꯝꯕꯤꯁꯦ ꯊꯥꯔꯒ ꯑꯩꯈꯣꯏꯒꯤ ꯍꯥꯔ ꯍꯥꯞꯄ ꯅꯠꯇ꯭ꯔꯒꯅ ꯃꯐꯝ ꯆꯥꯕ ꯆꯥꯗꯕ ꯍꯥꯏꯕ ꯑꯃꯁꯨ ꯂꯩꯕꯗꯣ, ꯑꯩꯈꯣꯏꯒꯤ ꯌꯥꯏꯐꯕꯒꯤꯗꯤ ꯌꯥꯝꯅ ꯃꯔꯤꯛ ꯆꯨꯝꯅ ꯃꯐꯝꯁꯨ ꯆꯥꯅ ꯊꯥꯈꯤꯕ ꯍꯥꯏꯇꯥꯔꯦꯀꯣ꯫ ꯀꯩꯅꯣꯁꯨ, ꯃꯐꯝꯁꯨ ꯆꯥꯕ, ꯍꯥꯔꯁꯨ ꯃꯇꯥ ꯆꯥꯅ ꯀꯩꯅꯣ ꯇꯧꯈꯤꯕ ꯍꯥꯏꯇꯥꯔꯦꯀꯣ꯫ ꯂꯥꯏꯕꯛ ꯌꯥꯝꯅ ꯐꯈ꯭ꯔꯦ ꯑꯩꯈꯣꯏꯒꯤ ꯌꯥꯏꯐꯕꯒꯤ ꯏꯃꯥ ꯏꯇꯩꯃ ꯍꯥꯏꯇꯥꯔꯦ꯫ ꯊꯥꯒꯠꯆꯔꯤ ꯏꯇꯩꯃ꯫ ꯃꯈꯥ ꯇꯥꯕꯁꯦ ꯑꯩ ꯕꯣꯒ꯭ꯌꯥꯏꯗ ꯑꯃꯨꯛ ꯂꯥꯛꯀꯦ꯫ ꯕꯣꯒ꯭ꯌꯥꯏꯁꯦ ꯍꯧꯖꯤꯛꯀꯤ ꯀꯩꯅꯣꯒꯤ ꯌꯥꯏꯐꯕꯅ ꯃꯅꯥ ꯂꯧꯔꯛꯄꯒꯤ ꯃꯇꯥꯡꯁꯤꯒ ꯈꯨꯗꯛꯇꯨꯒ ꯀꯔꯤ ꯐꯥꯎꯈꯤꯕ ꯅꯠꯇ꯭ꯔꯒ ꯑꯗꯨꯒꯨꯝꯕ ꯋꯥꯍꯩ ꯈꯤꯇꯪ ꯇꯥꯛꯄꯤꯌꯨ ꯕꯣꯒ꯭ꯌꯥꯏ꯫ ꯏꯁꯨꯁꯦ ꯀꯩꯅꯣ, ꯃꯥꯅ ꯀꯩꯅꯣ ꯇꯧꯔꯦ ꯍꯥꯏꯕꯅꯤꯅ, ꯐꯥꯔꯁ ꯀꯩꯅꯣ ꯂꯧꯔꯦ ꯍꯥꯏꯕꯅꯤꯅ ꯑꯩꯈꯣꯏꯅꯅꯦ ꯌꯥꯝ ꯍꯔꯥꯎꯖꯩ꯫ ꯏꯁꯨꯁꯦ ꯃꯊꯟꯇ ꯄꯣꯛꯆꯕꯅꯤ꯫ ꯑꯗ ꯑꯇꯩꯅ ꯃꯄꯨ ꯑꯍꯨꯝꯅꯤ ꯂꯩꯔꯤꯁꯦ, ꯃꯄꯨ ꯑꯍꯨꯝꯁꯤꯒ ꯃꯍꯥꯛ ꯃꯊꯟꯇ ꯉꯥꯏꯔꯦ ꯍꯧꯖꯤꯛ ꯄꯤꯕꯥꯗ꯫ ꯑꯗꯨꯏꯗꯨꯅ ꯃꯄꯥ ꯍꯥꯛꯇꯛꯇꯁꯨ ꯃꯊꯟꯇ ꯑꯣꯏ꯫ ꯑꯗꯨꯒ ꯏꯆꯥꯅꯤꯄꯥꯁꯤꯅ ꯏꯁꯨꯁꯤꯃ ꯈꯛꯇꯪ ꯄꯣꯛꯏ꯫ ꯑꯗꯣ ꯃꯥꯅ ꯀꯣꯜꯀꯇꯥꯗ ꯆꯠꯂꯒ ꯀꯩꯅꯣ ꯇꯧꯔ ꯃꯤꯊꯣꯏ ꯃꯤꯍꯦꯟ ꯑꯣꯏꯅ ꯂꯥꯛꯄꯁꯦ ꯑꯩꯈꯣꯏꯅ ꯌꯥꯝꯅ ꯍꯔꯥꯎꯖꯩ ꯏꯁꯨꯁꯦ꯫ ꯍꯣꯏ, ꯍꯣꯏ, ꯌꯥꯝꯅ ꯅꯨꯡꯉꯥꯏꯔꯦ ꯑꯩꯈꯣꯏꯒꯤ ꯕꯣꯒ꯭ꯌꯥꯏꯒ ꯋꯥꯔꯤ ꯁꯥꯟꯅꯕꯒꯤ ꯇꯥꯟꯖꯥ ꯑꯃ ꯐꯪꯕꯁꯤꯒ꯫ ꯍꯧꯖꯤꯛꯇꯤ ꯑꯩꯈꯣꯏꯒꯤ ꯌꯥꯏꯐꯕꯒꯤ ꯊꯧꯖꯥꯜꯗꯒꯤ ꯑꯩꯈꯣꯏꯒꯤ ꯀꯩꯅꯣ, ꯏꯃꯨꯡ ꯃꯅꯨꯡ ꯄꯨꯝꯅꯃꯛ ꯇꯣꯏꯅ ꯑꯩꯈꯣꯏꯒꯤ ꯇꯤꯚꯤꯗ ꯈꯪꯗꯦ, ꯄꯥꯎꯗ ꯈꯪꯗꯦ, ꯑꯗꯨꯝ ꯇꯣꯏ ꯇꯣꯏ ꯎꯗꯣꯔꯛꯄꯅꯤ꯫ ꯐꯔꯦ, ꯕꯣꯕꯣꯛ, ꯀꯩꯅꯣ, ꯕꯣꯒ꯭ꯌꯥꯏꯒ ꯋꯥꯔꯤ ꯁꯥꯟꯅꯕꯒꯤ ꯇꯥꯟꯖꯥ ꯐꯪꯕ ꯌꯥꯝꯅ ꯅꯨꯡꯉꯥꯏꯔꯦ꯫ ꯃꯈꯥ ꯇꯥꯕꯁꯦ ꯑꯩꯈꯣꯏꯒꯤ ꯌꯥꯏꯐꯕꯒꯤ ꯅꯦꯅꯦꯗꯒꯤꯁꯨ ꯀꯔꯤ ꯐꯥꯎꯕꯤꯕ, ꯀꯩꯒꯨꯝꯕ ꯈꯤꯇꯪ ꯇꯥꯛꯄꯤꯌꯨ, ꯅꯦꯅꯦ꯫ ꯃꯥꯡꯗ ꯂꯩꯕꯤꯔꯤꯕ ꯑꯩꯈꯣꯏꯒꯤ ꯏꯆꯦ ꯑꯁꯤ ꯌꯥꯏꯐꯕꯒꯤ ꯅꯦꯆꯧꯕꯤꯅꯤ꯫ ꯑꯩꯁꯨ ꯑꯗꯨꯝ ꯅꯦꯆꯧꯕꯤ ꯀꯧꯖꯒꯦ꯫ ꯅꯦꯆꯧꯕꯤꯕꯨ ꯇꯔꯥꯝꯅ ꯑꯣꯛꯆꯔꯤ꯫ ꯅꯦꯆꯧꯕꯤꯒꯤ ꯀꯩꯅꯣꯗ, ꯅꯦꯆꯧꯕꯤꯗꯤ ꯍꯧꯖꯤꯛ ꯀꯩꯅꯣ ꯂꯩꯕ꯭ꯔꯥ? ꯌꯥꯏꯐꯕꯅ ꯁꯤꯒ ꯑꯥꯗ ꯆꯠꯂꯤꯉꯩ ꯃꯔꯛꯁꯤꯒ ꯌꯨꯝꯗ ꯑꯗꯨꯝ ꯂꯩꯕ꯭ꯔꯥ? ꯑꯣꯀꯦ, ꯑꯗꯨꯝ ꯑꯩꯈꯣꯏꯒꯤ ꯕꯣꯕꯣꯛ ꯍꯣꯏ ꯁꯪꯕꯅꯦꯕꯀꯣ꯫ ꯌꯥꯝꯅ ꯅꯨꯡꯉꯥꯏꯖꯩ꯫ ꯅꯦꯆꯧꯕꯤꯁꯦ ꯀꯥꯏꯗ ꯌꯨꯝ ꯄꯥꯟꯕꯅꯣ? ꯑꯩ ꯂꯂꯥꯡꯗꯅꯤ꯫ ꯂꯂꯥꯡꯗꯀꯣ꯫ ꯑꯣꯀꯦ, ꯑꯗꯣ ꯀꯩꯅꯣꯅ, ꯌꯥꯏꯐꯕꯅ ꯁꯨꯃꯥꯏꯅ ꯇꯧꯅ ꯃꯅꯥ ꯂꯧꯔꯦ, ꯉꯝꯃꯦ ꯍꯥꯏꯕꯒꯤ ꯄꯥꯎꯁꯦ ꯇꯥꯕ ꯃꯇꯝꯗ ꯅꯦꯆꯧꯕꯤꯒꯤ ꯊꯃꯣꯏꯗ ꯀꯩ ꯐꯥꯎꯕ, ꯑꯗꯨꯝꯇꯪ ꯇꯥꯛꯄꯤꯌꯨ꯫ ꯍꯔꯥꯎꯕꯇ ꯅꯠꯇꯅ ꯑꯩꯅ ꯃꯌꯥꯁꯅꯥꯒꯤꯗꯃꯛꯇ ꯏꯁꯣꯔꯗ ꯍꯟꯗꯛꯀꯤ ꯃꯄꯣꯛꯀꯤ ꯑꯣꯏꯅ ꯃꯪꯒꯣꯜ ꯄꯤꯕꯇ ꯅꯠꯇꯅ ꯑꯩꯅ ꯂꯥꯏ ꯈꯨꯔꯨꯝꯕ ꯈꯨꯗꯤꯡꯒꯤ ꯃꯌꯥꯁꯅꯥꯒꯤꯗꯃꯛꯇ ꯒꯦꯝ ꯈꯨꯗꯤꯡꯒꯤ ꯐꯥꯔꯁꯇ ꯂꯥꯛꯄ ꯍꯥꯏꯅ ꯑꯩꯅ ꯅꯤꯖꯔꯤ꯫ ꯍꯣꯏ, ꯍꯣꯏ, ꯍꯣꯏ꯫ ꯁꯤꯄꯤꯂꯥꯁꯦ ꯑꯩꯈꯣꯏꯒꯤ ꯑꯗꯨꯝ ꯀꯩꯅꯣ ꯇꯧꯕꯗ ꯑꯩꯈꯣꯏꯅ ꯑꯗꯨꯝ ꯇꯥꯕꯗ ꯁꯥꯟꯅ ꯈꯣꯠꯅꯕꯒꯤ ꯂꯝꯁꯤꯒ ꯊꯋꯥꯏ ꯌꯥꯎꯕ ꯉꯥꯛꯇ ꯍꯥꯏꯅ ꯑꯗꯨꯝ ꯑꯌꯥꯝꯕ ꯃꯇꯝꯗ ꯑꯗꯨꯝ ꯊꯣꯛꯄ ꯍꯥꯏꯇꯥꯔꯦꯀꯣ꯫ ꯑꯁꯤꯒꯤ ꯃꯔꯛꯁꯤꯒ ꯌꯥꯏꯐꯕꯁꯨ ꯑꯃ ꯑꯣꯏꯔꯦ꯫ ꯑꯗꯣ ꯑꯩꯈꯣꯏꯒꯤ ꯌꯥꯏꯐꯕꯅ ꯉꯝꯃꯛꯑꯦ ꯍꯥꯏꯕ ꯍꯦꯛ ꯃꯤꯀꯨꯞꯇꯨꯒ ꯑꯩꯈꯣꯏꯒꯤ ꯅꯦꯆꯧꯕꯤꯒꯤ ꯂꯂꯥꯡꯗ ꯅꯦꯆꯧꯕꯤꯅ ꯀꯔꯝꯕ ꯃꯑꯣꯡꯗ ꯀꯃꯥꯏꯅ ꯇꯝꯃꯤ ꯑꯗꯨꯒꯤ ꯑꯦꯛꯁꯄꯤꯔꯤꯌꯦꯟꯁ ꯈꯤꯇꯪꯈꯛ ꯇꯥꯛꯄꯤꯌꯨ꯫ ꯑꯁ, ꯃꯌꯥ ꯁꯅꯥꯅ ꯐꯣꯟ ꯇꯧꯔꯛꯏ꯫ "ꯇꯥꯇꯣꯟ ꯄꯣꯔꯩ ꯀꯗꯥꯏꯗ ꯂꯩ?" ꯑꯩꯅ ꯐꯣꯟ ꯇꯧꯔꯛꯄꯗ, "ꯅꯪꯕꯨ ꯀꯅꯥꯒꯤ ꯃꯆꯥꯅꯣꯅꯦ? ꯐꯣꯟ ꯅꯝꯕꯔꯁꯤꯕꯨ ꯁꯤꯕꯥ ꯕꯥꯖꯤꯒꯤ ꯅꯝꯕꯔ ꯊꯥꯏꯅꯦ" ꯍꯥꯏꯔꯒ, "ꯅꯦꯆꯧ, ꯑꯩ ꯀꯩꯅꯣꯅꯤ, ꯃꯌꯥ ꯁꯅꯥꯅꯤ" ꯍꯥꯏꯔꯛꯄꯗ ꯑꯩ ꯑꯗꯨꯒ ꯆꯥꯛ ꯊꯣꯡꯉꯒ ꯉꯥ ꯉꯧꯔꯤ꯫ ꯑꯗꯨꯗꯩꯗ ꯑꯩ ꯃꯤꯠꯇ ꯏꯄꯤ ꯇꯥꯒꯦ ꯇꯧꯏ꯫ ꯑꯩ ꯍꯔꯥꯎꯃꯟꯗꯅ, "ꯀꯩꯅꯣꯅꯦ ꯃꯌꯥ ꯁꯅꯥ, ꯅꯪ ꯃꯅꯤꯄꯨꯔꯗ ꯂꯩꯕ꯭ꯔꯅꯦ?" ꯍꯪꯕ ꯃꯇꯝꯗ ꯃꯥ ꯀꯜꯀꯇꯥꯗ ꯂꯩ ꯍꯥꯏ꯫ ꯑꯗꯨ ꯍꯥꯏꯕꯗꯨꯒ ꯑꯩ ꯍꯔꯥꯎꯃꯟꯈꯤꯗꯅ, "ꯃꯌꯥ ꯁꯅꯥ, ꯅꯪ ꯉꯝꯃꯒ ꯂꯥꯛꯎꯀꯣ" ꯍꯥꯏꯅ ꯑꯩꯅ ꯕꯣꯔ ꯄꯤꯈꯤꯕꯅꯦ꯫ ꯑꯗꯣ ꯍꯧꯖꯤꯛ ꯉꯝꯃꯒ ꯂꯥꯛꯑꯦ꯫ ꯃꯊꯪꯁꯨ ꯑꯃꯨꯛ ꯃꯀꯣꯛ ꯊꯪ ꯊꯪꯅ ꯂꯥꯛꯁꯅꯨ ꯍꯥꯏꯅ ꯑꯩ ꯑꯥꯁꯤꯔꯕꯥꯗ ꯄꯤꯔꯤ꯫ ꯍꯣꯏ, ꯀꯩꯅꯣ, ꯈꯦꯂꯥ ꯈꯨꯗꯤꯡꯒꯤꯁꯨ ꯉꯝꯕ ꯑꯣꯏꯁꯅꯨ꯫ ꯑꯗꯨꯒ ꯑꯩꯈꯣꯏꯒꯤ ꯃꯉꯥꯜ ꯁꯅꯥꯅ ꯉꯝꯃꯦ ꯍꯥꯏꯕ ꯍꯦꯛꯁꯦ ꯄꯥꯎ ꯇꯥꯕꯒ ꯑꯩꯈꯣꯏꯒꯤ ꯀꯩꯅꯣꯒꯤ, ꯀꯩꯅꯣꯗ, ꯂꯂꯥꯡꯗ ꯍꯥꯏꯇꯥꯔꯦ, ꯂꯂꯥꯡꯗ ꯀꯔꯝꯕ ꯃꯑꯣꯡꯗ ꯑꯗꯨꯒꯤ ꯑꯦꯛꯁꯄ꯭ꯔꯦꯁꯟꯗꯣ ꯀꯔꯝꯕ ꯃꯑꯣꯡꯗ ꯀꯃꯥꯏꯅ ꯄꯥꯎ ꯄꯤꯒꯦ ꯍꯥꯏꯕꯗꯣ, ꯑꯗꯨꯒꯤ ꯑꯦꯛꯁꯄ꯭ꯔꯦꯁꯟꯗꯣ ꯈꯤꯇꯪ ꯇꯥꯛꯄꯤꯌꯨ ꯍꯥꯏꯕ꯫ ꯂꯂꯥꯡꯗ ꯄꯥꯎ ꯄꯤꯕꯇ ꯅꯠꯇꯦ, ꯑꯩꯅ ꯐꯣꯟꯁꯦ ꯃꯊꯪ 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 ꯇꯧꯅ ꯄꯂꯥꯔꯕꯣꯟ, ꯂꯂꯥꯡ, ꯑꯗꯩ ꯖꯤꯔꯤ, ꯑꯗꯩꯗꯤ ꯑꯩꯒꯤ ꯏꯆꯥꯁꯤꯡꯒꯤ, ꯑꯩ ꯏꯆꯥꯅꯤꯄꯥ ꯑꯍꯟꯗꯣ BSc ꯇꯝꯃꯤ꯫ ꯍꯣꯏ, ꯍꯣꯏ, ꯍꯣꯏ꯫ ꯒꯨꯔꯨꯆꯟ ꯀꯣꯂꯦꯖꯇꯀꯣ꯫ ꯑꯗꯣ ꯃꯉꯣꯟꯗꯁꯨ ꯄꯥꯎ ꯍꯥꯏꯈ꯭ꯔꯦ꯫ ꯃꯊꯪ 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 ꯄꯥꯎꯁꯦ ꯍꯥꯏꯈꯤꯗꯅ ꯂꯣꯏꯅ ꯍꯔꯥꯎꯃꯟꯗꯅ ꯑꯩꯗꯤ ꯑꯗꯨꯒꯤ ꯍꯥꯏꯕꯒꯤ ꯑꯦꯛꯁꯄ꯭ꯔꯦꯁꯟꯗꯣ ꯑꯩꯈꯣꯏꯒꯤ ꯀꯔꯝꯕ ꯃꯑꯣꯡꯗ ꯀꯃꯥꯏꯅ ꯍꯥꯏꯕꯅꯣ? ꯑꯁ, ꯁꯨꯃꯥꯏꯅ, ꯁꯤꯕꯥꯒꯤ ꯃꯌꯥ ꯁꯅꯥꯗꯣ ꯐꯥꯔꯁ ꯇꯥꯔꯦ ꯍꯥꯏꯌꯦ ꯅꯦꯁꯅꯦꯜ ꯒꯦꯝꯗ, ꯁꯅꯥꯒꯤ ꯃꯦꯗꯜ ꯐꯪꯉꯦ ꯍꯥꯏꯌꯦ꯫ ꯑꯗꯨꯒ ꯐꯣꯟꯗꯁꯨ ꯃꯥꯒꯤ ꯐꯣꯇꯣꯁꯤ ꯈꯛꯇꯪ ꯑꯗꯨꯝ ꯊꯥꯖꯤꯜꯂꯦ꯫ ꯑꯩ ꯌꯦꯡꯕꯩ ꯄꯦꯟꯕ ꯅꯥꯏꯗ꯭ꯔꯦ꯫ ꯑꯩꯅ ꯍꯔꯥꯎꯃꯟꯈꯤꯗꯅ ꯃꯊꯪ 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 ꯑꯃꯗꯁꯨ ꯑꯃꯗꯁꯨ ꯐꯣꯟ ꯇꯧꯕꯇ ꯅꯠꯇꯅ ꯑꯩꯅ ꯃꯌꯥ ꯁꯅꯥꯒꯤ ꯐꯣꯟꯁꯦ, ꯐꯣꯇꯣꯁꯦ ꯃꯥꯡꯈꯤꯗ ꯍꯥꯏꯅ ꯑꯃꯨꯛꯇꯪ ꯑꯩꯅ ꯏꯁꯀ꯭ꯔꯤꯟꯁꯣꯠ ꯇꯧꯔ ꯇꯧꯔ ꯂꯣꯏꯅ ꯊꯝꯍꯧꯔꯦ ꯍꯔꯥꯎꯃꯟꯈꯤꯗꯅ꯫ ꯐꯔꯦ, ꯐꯔꯦ, ꯐꯔꯦ꯫ ꯑꯩꯈꯣꯏꯒꯤ ꯃꯉꯥꯜ ꯁꯅꯥꯅ ꯉꯁꯤ ꯍꯟꯗꯛꯀꯤ ꯅꯦꯁꯅꯦꯜ ꯒꯦꯝꯗ ꯀꯩꯅꯣ, ꯒꯣꯜ ꯃꯦꯗꯜ ꯐꯪꯉꯛꯄꯒꯤ ꯇꯥꯟꯖꯥꯁꯤ ꯂꯧꯔꯒ ꯑꯩꯈꯣꯏ ꯃꯉꯥꯜ ꯁꯅꯥꯒꯤ ꯏꯃꯨꯡ ꯃꯅꯨꯡ ꯑꯃꯁꯨꯡ ꯅꯦꯆꯧꯕꯤꯒ ꯐꯪꯅꯕꯒꯤ ꯇꯥꯟꯖꯥ ꯐꯪꯕꯁꯤ ꯑꯩꯒꯤ ꯃꯥꯏꯀꯩꯗꯒꯤ ꯌꯥꯝꯅ ꯊꯥꯒꯠꯆꯔꯤ ꯑꯃꯁꯨꯡ ꯃꯉꯥꯜ ꯁꯅꯥꯅ ꯁꯥꯟꯅꯔꯨꯕ ꯈꯨꯗꯤꯡꯃꯛ ꯍꯦꯟꯅ ꯍꯦꯟꯅ ꯃꯥꯏ ꯄꯥꯛꯄ ꯑꯣꯏꯁꯅꯨ ꯍꯥꯏꯕꯒꯤ ꯊꯧꯖꯥꯜ ꯑꯁꯤ ꯄꯤꯔꯒ ꯑꯩ ꯃꯇꯥꯡ ꯑꯁꯤꯗ ꯂꯣꯏꯁꯤꯟꯖꯒꯦ꯫ ꯃꯌꯥꯝꯕꯨ ꯈꯨꯔꯨꯝꯖꯔꯤ꯫ ये हमारी शान है, ये हमारे गांव की शान है, जो इसने वही क्या नाम, ट्रॉफी जीत के लाया है। ये सिर्फ हमारे गांव का नहीं, हमारे डिस्ट्रिक्ट की भी नाम है। सिर्फ मणिपुरी जाति का नहीं, हमारे यहाँ जितना जात है, सबका ही शान है। इसी तरह बच्चे को आगे बढ़ाना चाहिए। इस तरह की बढ़ने वाले बच्चे को हमें उत्साहित करना चाहिए। इसका नाम तो आप लोगों को मालूम ही है, NG जायफा सिंह, और ट्रॉफी लाया है। मैं ज्यादा वक्त नहीं लूंगा। और भी हमारे यहाँ उपस्थित श्रद्धेय व्यक्ति हैं, मैं यही कहूंगा, आगे बढ़िए जायफा सिंह, हम सब तुम्हारे साथ हैं। यही कहकर मैं अपना वक्तव्य शेष करता हूँ। ꯏꯌꯥꯝꯕꯒꯤꯁꯤꯡꯕꯨ ꯊꯥꯒꯠꯆꯔꯤ꯫ ꯃꯇꯝ ꯑꯁꯤꯒꯤ ꯏꯀꯥꯏ ꯈꯨꯝꯅꯖꯔꯤꯕ ꯑꯣꯖꯥ ꯃꯅꯤꯙꯣꯟꯅ ꯊꯥꯒꯠ ꯋꯥꯍꯩ ꯈꯔꯇꯪ ꯄꯤꯕꯤꯅꯕꯒꯤꯗꯃꯛ ꯅꯣꯂꯨꯛꯅ ꯅꯤꯡꯁꯤꯡꯖꯔꯤ꯫ ꯈꯨꯔꯨꯝꯖꯔꯤ꯫ ꯈꯪꯍꯧꯗꯅ ꯑꯩꯈꯣꯏ ꯏꯆꯥꯅꯨꯄꯥ ꯉꯥꯉꯣꯝ ꯌꯥꯏꯐꯕꯅ Second Mini Yonex Sunrise National Championship West Bengal ꯀꯜꯀꯇꯥꯗ 15ꯗꯒꯤ 18 ꯅꯕꯦꯝꯕꯔꯗ ꯁꯥꯟꯅꯈ꯭ꯔꯒ ꯃꯍꯥꯛ ꯑꯃꯗꯤ ꯃꯥꯒꯤ ꯄꯥꯔꯠꯅꯔꯅ ꯗꯕꯜꯁ ꯃꯣꯏꯅ ꯆꯦꯝꯄꯤꯌꯟꯁꯤꯞ ꯑꯣꯏꯔꯛꯄꯁꯤ ꯑꯍꯥꯟꯕꯗ ꯀꯣꯡꯒ꯭ꯔꯦꯆꯨꯂꯦꯠ ꯇꯧꯅꯤꯡꯏ꯫ ꯂꯣꯏꯅꯅ ꯃꯥꯅ ꯁꯛꯁꯦꯁ ꯑꯣꯏꯔꯛꯄꯁꯤ ꯃꯅꯤꯡꯗ ꯀꯣꯆꯄꯨꯁꯨ ꯑꯩꯅ ꯀꯣꯡꯒ꯭ꯔꯦꯆꯨꯂꯦꯠ ꯇꯧꯅꯤꯡꯏ꯫ ꯂꯣꯏꯅ ꯂꯣꯏꯅꯅ ꯍꯧꯖꯤꯛꯀꯤ ꯃꯇꯝꯗ ꯑꯉꯥꯡꯁꯦ ꯃꯄꯥꯟ ꯆꯠꯈ꯭ꯔꯒ ꯀꯔꯤ ꯑꯣꯏꯒꯗꯒꯦ ꯍꯥꯏꯗꯅ ꯍꯥꯟꯅꯗꯤ ꯑꯍꯜ ꯂꯃꯟꯅ ꯊꯥꯅꯤꯡꯗꯕꯗꯨ ꯍꯧꯖꯤꯛꯇꯤ ꯃꯃꯥ ꯑꯣꯏꯕꯤꯔꯤꯕ, ꯃꯄꯥ ꯑꯣꯏꯕꯤꯔꯤꯕꯅ ꯃꯄꯥꯟꯗ ꯊꯥꯕ ꯉꯝꯕꯁꯤꯁꯨ ꯌꯥꯝꯅ ꯑꯆꯧꯕ ꯊꯧꯗꯥꯡ ꯑꯃꯅꯤ꯫ ꯑꯗꯨꯅ ꯃꯃꯥ ꯑꯃꯗꯤ ꯃꯄꯥꯕꯨꯁꯨ ꯑꯩꯅ ꯀꯣꯡꯒ꯭ꯔꯦꯆꯨꯂꯦꯁꯟ ꯍꯥꯏꯅꯤꯡꯏ꯫ ꯂꯣꯏꯅꯅ ꯉꯁꯤꯒꯤ ꯌꯥꯏꯐꯔꯕ ꯅꯨꯃꯤꯠ ꯑꯁꯤꯗ ꯑꯩꯈꯣꯏꯒꯤ ꯅꯧꯅ ꯀꯣꯟꯁꯇꯤꯇ꯭ꯌꯨꯠ ꯇꯧꯔꯕ ꯏꯃꯥ ꯁꯣꯁꯤꯌꯦꯜ ꯗꯦꯕꯂꯞꯃꯦꯟ ꯀꯃꯤꯇꯤꯕꯨꯁꯨ ꯑꯩꯅ ꯊꯥꯒꯠꯆꯕ ꯐꯣꯡꯗꯣꯛꯆꯔꯤ꯫ ꯊꯧ ꯄꯨꯕꯤꯔꯤꯕ ꯃꯌꯥꯝꯕꯨꯁꯨ ꯑꯩꯅ ꯑꯃꯨꯛ ꯉꯛ ꯅꯣꯜꯂꯨꯛꯆꯔꯤ꯫ ꯍꯥꯏꯕꯗꯤ ꯑꯉꯥꯡ ꯑꯁꯤꯕꯨ ꯑꯩꯈꯣꯏꯅ ꯀꯃꯥꯏꯅ ꯁꯤꯒꯤ ꯃꯇꯨꯡꯗꯁꯨ ꯆꯦꯂꯦꯟꯖꯦꯁ ꯃꯌꯥꯝ ꯂꯥꯛꯀꯅꯤ, 13ꯒꯤ ꯂꯥꯛꯀꯅꯤ, 17 ꯂꯥꯛꯀꯅꯤ, ꯑꯗꯨꯃꯥꯏꯅ ꯇꯧꯔꯦ ꯍꯥꯏꯔꯒ ꯃꯥꯅ ꯃꯥꯒꯤ ꯃꯄꯨꯟꯁꯤꯗ ꯁꯤꯗꯒꯤꯁꯨ ꯍꯦꯟꯅ ꯐꯖꯅ ꯇꯧꯕ ꯉꯝꯃꯦ ꯍꯥꯏꯔꯒ ꯑꯩꯈꯣꯏꯒꯤ ꯁꯤꯔꯕꯥꯔꯗ ꯅꯠꯇꯕ, ꯑꯩꯈꯣꯏ ꯗꯤꯁꯇ꯭ꯔꯤꯛꯇ ꯅꯠꯇꯕ, ꯑꯩꯈꯣꯏꯒꯤ ꯑꯁꯥꯝ ꯑꯃꯗꯤ ꯅꯦꯁꯅꯦꯜ, ꯏꯚꯟ ꯏꯟꯇꯔꯅꯦꯁꯅꯦꯜ ꯐꯥꯎꯕꯗ ꯁꯥꯟꯅꯕ ꯉꯝꯕꯒꯤ ꯁꯛꯇꯤ ꯑꯗꯨ ꯏꯁꯣꯔ ꯏꯕꯨꯡꯉꯣꯅ ꯃꯥꯕꯨ ꯄꯤꯕꯤꯕ ꯑꯣꯏꯁꯅꯨ ꯍꯥꯏꯗꯨꯅ ꯑꯩ ꯅꯣꯟꯖꯔꯤ꯫ ꯂꯣꯏꯅ ꯂꯣꯏꯅꯅ ꯑꯩꯈꯣꯏꯒꯤ ꯑꯁꯤꯗ ꯕꯦꯗꯃꯤꯟꯇꯟ ꯁꯥꯟꯅꯔꯣꯏ ꯃꯌꯥꯝ ꯂꯩ꯫ ꯃꯈꯣꯏꯒꯤ ꯃꯈꯥꯗ ꯃꯥꯅ ꯇꯝꯕ ꯎꯏ꯫ ꯂꯣꯏꯅꯅ ꯑꯩꯒꯤ ꯁꯪꯂꯦꯟꯗꯁꯨ ꯂꯩꯔꯤꯉꯩ ꯑꯩꯈꯣꯏ ꯑꯗꯨꯝ ꯁꯥꯟꯅꯃꯤꯟꯅꯩ꯫ ꯑꯗꯨꯒ ꯑꯗꯨꯝ ꯑꯩꯅ ꯈꯪꯉꯤ, ꯑꯉꯥꯡꯁꯤ ꯏꯇꯣꯞ ꯇꯣꯞꯄ, ꯑꯩꯈꯣꯏꯗꯤ ꯑꯗꯨꯝ ꯑꯦꯛꯁꯔꯁꯥꯏꯁ ꯇꯧꯖꯕꯅꯤ꯫ ꯑꯗꯨ ꯑꯉꯥꯡꯒꯤ ꯁꯤꯒꯤ ꯏꯇꯣꯞ ꯇꯣꯞꯄ ꯒꯨꯟ ꯑꯃ ꯌꯥꯎꯕꯁꯤ ꯑꯩꯅ ꯑꯗꯨꯝ ꯎꯖꯩ꯫ ꯃꯍꯥꯛꯄꯨ ꯀꯣꯆ ꯇꯧꯕꯤꯔꯤꯕꯁꯤꯕꯨꯁꯨ ꯑꯃꯨꯛ ꯍꯟꯅ ꯊꯥꯒꯠꯆꯕ ꯐꯣꯡꯗꯣꯛꯆꯔꯤ꯫ ꯀꯔꯤꯒꯨꯝꯕ ꯃꯇꯝꯗ ꯑꯩꯈꯣꯏ ꯆꯨꯝꯃꯤ, ꯈꯨꯜꯂꯛꯇ ꯂꯩꯕꯅꯤ, ꯂꯩꯇ ꯂꯥꯏꯇꯕ, ꯏꯚꯟ ꯆꯥꯟꯁ ꯐꯪꯉꯒ ꯆꯠꯄ ꯉꯝꯗꯕꯁꯨ ꯂꯩꯒꯅꯤ꯫ ꯑꯁꯤꯒꯨꯝꯕ ꯀꯔꯤꯒꯨꯝꯕ ꯊꯣꯛꯄ ꯇꯥꯔꯕꯗꯤ, ꯃꯥꯅ ꯑꯩꯕꯨ ꯀꯀꯥ ꯀꯧꯏ, ꯀꯀꯥ ꯑꯃ ꯂꯩꯔꯁꯨ ꯀꯥꯎꯕꯤꯒꯅꯨ, ꯑꯉꯝꯕ ꯑꯩꯅ ꯇꯧꯖꯒꯅꯤ ꯍꯥꯏꯕꯁꯦ ꯍꯥꯏꯔꯦ ꯍꯥꯏꯔꯒ ꯇꯦꯟꯖꯟꯖꯔꯦ꯫ Thank you. All the best. Congratulations once again. ꯃꯇꯝ ꯑꯁꯤꯒꯤ ꯁꯟꯔꯥꯏꯁ ꯏꯪꯂꯤꯁ ꯍꯥꯏ ꯁ꯭ꯀꯨꯜꯒꯤ ꯄ꯭ꯔꯤꯟꯁꯤꯄꯥꯜ ꯁꯥꯔ ꯁꯂꯤꯝ ꯅꯣꯡꯖꯥꯏ ꯋꯥꯍꯩ ꯑꯃꯇꯪ ꯊꯝꯕꯤꯅꯕ ꯇꯦꯟꯇꯛꯅ꯫ ꯈ꯭ꯋꯥꯏꯗꯒꯤ ꯑꯍꯥꯟꯕꯗ ꯗꯥꯏꯁꯇ ꯐꯝꯕꯤꯔꯤꯕ ꯑꯣꯖꯥꯁꯤꯡ ꯑꯃꯁꯨꯡ ꯃꯥꯡꯗ ꯐꯝꯕꯤꯔꯤꯕ ꯏꯃꯥꯁꯤꯡ, ꯏꯅꯦꯁꯤꯡ ꯑꯃꯁꯨꯡ ꯁ꯭ꯇꯨꯗꯦꯟ ꯃꯌꯥꯝ ꯄꯨꯝꯅꯃꯛꯇ ꯏꯀꯥꯏ ꯈꯨꯝꯅꯕ ꯎꯠꯆꯔꯤ꯫ ꯑꯩ ꯌꯥꯝꯅꯕꯨꯗꯤ ꯍꯥꯏꯔꯔꯣꯏ, ꯌꯥꯝꯅ ꯏꯁꯥꯅ ꯁꯨꯝ ꯏꯁꯥꯁꯨ ꯑꯉꯥꯡꯅꯦꯅ ꯈꯜꯂꯦ, ꯑꯗꯨꯒ ꯀꯀꯥꯁꯤꯡ ꯂꯣꯏꯅ ꯂꯩꯔꯦ, ꯇꯥꯗꯣ ꯂꯩꯔꯦ, ꯃꯌꯥꯝꯒꯤ ꯑꯦꯗꯚꯥꯏꯁ ꯁꯨꯝ ꯇꯥꯔꯒ ꯑꯩꯈꯣꯏꯅ ꯉꯝꯖꯕ ꯑꯉꯥꯡꯒꯤ ꯀꯔꯤ ꯀꯔꯤ ꯃꯑꯣꯡꯗ ꯑꯩꯈꯣꯏꯅ ꯍꯦꯜꯞ ꯇꯧꯕ ꯌꯥꯕ, ꯑꯦꯁꯤꯁꯇꯦꯟꯁ ꯄꯤꯕ, ꯁꯤꯁꯤꯡ ꯃꯇꯝ ꯈꯨꯗꯤꯡꯃꯛꯇ ꯗꯤꯁꯀꯁ ꯇꯧꯅꯔꯒ ꯗꯤꯄꯛꯀꯁꯨ ꯑꯩ ꯑꯉꯥꯡꯁꯦ ꯁꯨꯝ ꯊꯥꯏ꯫ ꯑꯗꯨꯕꯨ ꯑꯩꯅ ꯑꯦꯛꯁꯄꯤꯔꯤꯌꯦꯟꯁ ꯑꯣꯏꯕ ꯎꯖꯕ, ꯀꯩꯅꯣꯒꯤ ꯉꯁꯤ ꯌꯥꯏꯐꯕꯅ ꯑꯣꯏꯔꯛꯏꯕ ꯃꯐꯝꯁꯤꯗ ꯑꯩꯅ ꯁꯨꯝ ꯍꯥꯏꯖꯅꯤꯡꯕꯁꯤ, ꯖꯦꯅꯦꯔꯦꯁꯟ ꯑꯃꯈꯛꯇꯒꯤ ꯍꯥꯔꯗ ꯋꯥꯔꯛ ꯅꯠꯇꯦ, ꯖꯦꯅꯦꯔꯦꯁꯟ ꯑꯍꯨꯝꯒꯤ ꯍꯥꯔꯗ ꯋꯥꯔꯛꯅꯤ ꯈꯜꯂꯤ꯫ ꯑꯩꯈꯣꯏ ꯗꯤꯄꯛꯀꯤ ꯄꯄꯥ ꯀꯥꯀꯥꯁꯤ ꯍꯥꯟꯅ ꯗꯤꯄꯛꯁꯨ ꯁꯟꯔꯥꯏꯁꯇ ꯇꯝꯈꯤ꯫ ꯑꯩꯅ ꯀꯣꯂꯦꯖꯇꯒꯤ ꯂꯣꯏꯁꯤꯜꯂꯒ ꯁ꯭ꯀꯨꯜꯗ ꯁꯨꯝ ꯖꯣꯏꯟ ꯇꯧꯕ ꯃꯇꯝꯗ ꯀꯀꯥꯅ ꯁꯥꯏꯀꯜ ꯑꯃꯗ ꯇꯧꯔꯒ ꯗꯤꯄꯛꯁꯤ ꯁꯨꯝ ꯁ꯭ꯀꯨꯜꯗ ꯊꯤꯟꯗꯣꯛ ꯊꯤꯟꯖꯤꯟ ꯇꯧꯔꯛꯏ꯫ ꯃꯊꯪꯗ ꯌꯥꯏꯐꯕ ꯑꯃꯨꯛ ꯁ꯭ꯀꯨꯜꯗ ꯂꯥꯛꯑꯦ꯫ ꯉꯁꯤ ꯌꯥꯏꯐꯕꯕꯨ ꯗꯤꯄꯛꯅ ꯍꯣꯠꯅꯔꯤꯕ ꯁꯨꯃꯥꯏꯅ ꯑꯩ ꯃꯇꯝ ꯈꯨꯗꯤꯡꯃꯛꯇ ꯁꯨꯝ ꯎꯏ, ꯗꯤꯄꯛꯅ "ꯁꯥꯔ, ꯑꯩ ꯑꯉꯥꯡꯁꯦ ꯁꯤꯗ ꯄꯨꯒꯦ, ꯑꯉꯥꯡ ꯀꯣꯆꯤꯡ ꯇꯧꯔꯒ ꯖꯤꯔꯤꯕꯥꯝꯗ ꯒꯥꯔꯤꯅ ꯇꯧꯔꯒ ꯍꯟꯗꯣꯛ ꯍꯟꯖꯤꯟ ꯊꯤꯜꯂꯒ ꯆꯠꯄ ꯈꯣꯠꯄ"꯫ ꯑꯩꯈꯣꯏꯁꯨ ꯁ꯭ꯀꯨꯜꯗ ꯁꯨꯝ ꯉꯥꯡꯅꯩ, ꯑꯉꯥꯡ ꯑꯃꯕꯨ ꯄꯦꯔꯦꯟꯁ ꯑꯃꯅ ꯃꯥꯒꯤ ꯑꯉꯥꯡꯗꯨꯒꯤ ꯁ꯭ꯄꯦꯁꯦꯜ ꯀ꯭ꯋꯥꯂꯤꯇꯤ, ꯃꯥꯒꯤ ꯀ꯭ꯋꯥꯂꯤꯇꯤꯁꯤ, ꯁ꯭ꯄꯦꯁꯦꯂꯥꯏꯁ ꯑꯣꯏꯕ ꯀ꯭ꯋꯥꯂꯤꯇꯤꯁꯤ ꯔꯤꯀꯣꯛꯅꯥꯏꯁ ꯇꯧꯕ ꯈ꯭ꯋꯥꯏꯗꯒꯤ ꯍꯦꯟꯅ ꯗꯔꯀꯥꯔ ꯑꯣꯏ꯫ ꯍꯧꯖꯤꯛꯀꯤ ꯃꯇꯝ, ꯑꯩꯈꯣꯏꯒꯤ ꯃꯇꯝꯗꯗꯤ ꯂꯥꯏꯔꯤꯛ ꯄꯥꯔꯒ ꯂꯣꯏꯔꯦ꯫ ꯍꯧꯖꯤꯛꯀꯤ ꯃꯇꯝꯁꯤꯗꯗꯤ ꯂꯥꯏꯔꯤꯛ ꯄꯥꯔꯒ ꯈꯛꯇ ꯌꯥꯗꯕ, ꯑꯇꯣꯞꯄ ꯀ꯭ꯋꯥꯂꯤꯇꯤ ꯈꯔꯁꯨ ꯑꯦꯗ ꯇꯧꯕ ꯗꯔꯀꯥꯔ ꯑꯣꯏꯕꯅꯤꯅ, ꯑꯩꯈꯣꯏ ꯑꯉꯥꯡꯁꯤꯒꯤ ꯃꯥꯒꯤ ꯁ꯭ꯄꯦꯁꯦꯂꯥꯏꯁ ꯑꯣꯏꯕ ꯀ꯭ꯋꯥꯂꯤꯇꯤ ꯑꯩꯈꯣꯏ ꯃꯃꯥ ꯃꯄꯥ ꯑꯣꯏꯕꯅ ꯈꯪꯕꯤꯕ, ꯔꯤꯀꯣꯛꯅꯥꯏꯁ ꯇꯧꯕ, ꯑꯗꯨꯒꯤ ꯃꯇꯨꯡꯗ ꯃꯥꯒꯤ ꯑꯉꯥꯡꯗꯨꯒꯤ ꯁ꯭ꯄꯦꯁꯦꯂꯥꯏꯁ ꯑꯣꯏꯕ ꯀ꯭ꯋꯥꯂꯤꯇꯤꯗꯨꯕꯨ ꯅꯔꯆꯔꯤꯡ ꯇꯧꯕ, ꯑꯩꯈꯣꯏꯅ ꯌꯣꯛꯈꯠꯄꯤꯕ ꯍꯥꯏꯕꯁꯤ ꯈ꯭ꯋꯥꯏꯗꯒꯤ ꯍꯦꯟꯅ ꯗꯔꯀꯥꯔ ꯂꯩꯔꯦ꯫ ꯑꯩ ꯁꯤ ꯍꯥꯏꯔꯒ, ꯁ꯭ꯀꯨꯜꯒꯤ, ꯁꯟꯔꯥꯏꯁ ꯏꯪꯂꯤꯁ ꯁ꯭ꯀꯨꯜꯒꯤ ꯃꯥꯏꯀꯩꯗꯒꯤ ꯑꯩꯈꯣꯏ ꯌꯥꯏꯐꯕꯕꯨ ꯊꯥꯒꯠꯄ ꯐꯣꯡꯗꯣꯛꯄꯒꯤ ꯀꯩꯅꯣ ꯑꯣꯏꯅ, ꯗꯤꯁꯦꯝꯕꯔꯒꯤ ꯇꯥꯡ 23ꯗ ꯁ꯭ꯀꯨꯜꯗ ꯄ꯭ꯔꯣꯒ꯭ꯔꯥꯝ ꯑꯃ ꯊꯝꯃꯤ, ꯑꯩꯈꯣꯏꯒꯤ prize distribution cum felicitation program ꯍꯥꯏꯅ꯫ ꯑꯗꯨꯒꯤ ꯅꯨꯃꯤꯠꯇꯨꯗ ꯁꯟꯔꯥꯏꯁ ꯏꯪꯂꯤꯁ ꯁ꯭ꯀꯨꯜꯒꯤ ꯃꯥꯏꯀꯩꯗꯒꯤ ꯐꯥꯏꯅꯥꯟꯁꯤꯌꯦꯜ ꯑꯦꯁꯤꯁꯇꯦꯟ ꯑꯣꯏꯅ 20,000 ꯔꯨꯄꯤꯁ ꯈꯛ, ꯀꯩꯅꯣ, ꯈꯨꯗꯣꯜ ꯇꯝꯖꯒꯦ ꯈꯜꯂꯦ꯫ ꯁꯤ ꯍꯥꯏꯔꯒ ꯑꯩ